ꯑꯗꯣ ꯑꯩꯈꯣꯏꯒꯤ ꯅꯔꯦꯟꯗ꯭ꯔ ꯃꯣꯗꯤ ꯂꯥꯛꯑꯝꯕꯩ ꯍꯥꯏꯇꯥꯔꯦ ꯃꯅꯤꯄꯨꯔꯗ꯫ ꯑꯗꯨꯅ ꯑꯩꯈꯣꯏꯅ ꯁꯤ ꯑꯆꯧꯕ ꯑꯣꯐꯔ ꯑꯃ ꯑꯩꯈꯣꯏ ꯄꯤꯗꯣꯔꯦ ꯍꯧꯖꯤꯛ ꯅꯥꯎꯕꯅ꯫ ꯑꯗꯣ ꯁ꯭ꯀ꯭ꯋꯥꯔ ꯐꯤꯠꯇ ꯃꯥꯅ ꯄꯤꯅꯤ ꯍꯥꯏꯁꯦ ꯑꯩꯉꯣꯟꯗꯗꯤ ꯂꯨꯄꯥ ꯀꯌꯥꯕ? ꯂꯨꯄꯥ 8ꯗ ꯂꯣꯏꯅꯃꯛ ꯍꯦꯛꯇ ꯀꯩꯅꯣꯗꯒꯤ ꯍꯥꯏꯇꯥꯔꯦ, ꯐꯥꯔꯁ ꯀꯣꯠꯇꯒꯤ ꯍꯧꯔꯒ ꯄ꯭ꯔꯥꯏꯃꯔ ꯑꯔꯣꯏꯕ ꯐꯤꯅꯤꯁꯤꯡ ꯔꯪꯐꯥꯎ ꯍꯥꯏꯇꯥꯔꯦ, ꯐꯥꯏꯅꯦꯜ ꯐꯥꯎꯗ ꯂꯨꯄꯥ ꯀꯩꯅꯣꯗ, 8ꯗ ꯂꯣꯏ ꯁꯨꯅꯤ꯫ ꯑꯗꯣ ꯁꯤ ꯈꯥꯔꯤꯁꯦ, ꯁꯤꯁꯦ ꯐꯥꯏꯕꯔ ꯕꯣꯔꯗꯅꯦꯕ ꯅꯠꯇ꯭ꯔꯥ? ꯐꯥꯏꯕꯔ ꯕꯣꯔꯗꯅꯤ, ꯁꯤꯃꯦꯟ ꯐꯥꯏꯕꯔ ꯕꯣꯔꯗꯅꯤ꯫ ꯑꯗꯨꯒ ꯁꯤꯁꯦ ꯆꯦꯛꯀꯤ ꯋꯥꯜꯒ ꯆꯞ ꯃꯥꯟꯅꯅ ꯑꯗꯨꯝ ꯇꯧꯔꯤꯅꯦꯕꯀꯣ꯫ ꯁꯤ ꯀꯣꯠ ꯀꯌꯥ ꯆꯠꯂꯤꯅꯣ? ꯀꯣꯠ ꯑꯅꯤꯔꯛ ꯆꯠꯂꯤꯅꯦ꯫ ꯑꯅꯤꯔꯛ ꯆꯠꯂꯒ ꯄ꯭ꯔꯥꯏꯃꯔ ꯇꯩꯔ ꯑꯃꯨꯛ ꯔꯪ ꯊꯥꯏꯅꯦꯕꯀꯣ꯫ ꯂꯥꯏꯠꯁꯤꯅꯕꯨꯗꯤ ꯅꯣꯡ ꯇꯥꯕꯩ ꯈꯤꯇꯪꯗꯤ ꯐꯖꯗ꯭ꯔꯦ, ꯑꯗꯣ ꯃꯤꯠꯅ ꯌꯦꯡꯕꯗꯗꯤ ꯐꯖꯩꯀꯣ꯫ ꯑꯁꯤꯗꯗꯤ ꯌꯦꯡꯉꯨꯅꯦ, ꯁꯤ ꯐꯥꯏꯕꯔ ꯕꯣꯔꯗꯅꯤ, ꯀꯩꯝ ꯈꯪꯗꯦꯀꯣ꯫ ꯑꯗꯣ ꯍꯟꯗꯛ ꯆꯍꯤꯒꯤ ꯑꯣꯏꯅ ꯂꯨꯄꯥ 8ꯗ 8ꯗ ꯑꯣꯐꯔ ꯇꯧꯔꯦ꯫ ꯑꯣꯐꯔ ꯇꯧꯔꯦ꯫ ꯑꯗꯨꯒ ꯐꯖꯕꯗ꯫ ꯑꯗꯨꯅ ꯈꯨꯠꯁꯨ ꯅꯥꯟꯕ, ꯃꯃꯜꯁꯨ ꯍꯣꯡꯕ ꯍꯥꯏꯇꯥꯔꯦ꯫ ꯑꯗꯣ ꯍꯧꯖꯤꯛꯁꯦ ꯃꯌꯥꯝꯒꯤ ꯑꯣꯏꯅ ꯑꯣꯐꯔ ꯅꯠꯇꯕꯗꯗꯤ ꯁꯤ ꯑꯣꯐꯔꯁꯦ ꯍꯟꯗꯛ ꯊꯥ ꯑꯃ ꯑꯅꯤꯁꯤꯒꯤꯅꯦꯕ꯫ ꯑꯗꯣ ꯀꯩꯒꯨꯝꯕ ꯁꯤꯒꯤ ꯑꯣꯐꯔꯁꯦ ꯂꯣꯏꯈꯤ ꯇꯥꯔꯒꯗꯤ ꯃꯌꯥꯝ ꯆꯠꯅꯔꯤꯁꯦ ꯂꯨꯄꯥ 12, 13 ꯅꯠꯇ꯭ꯔꯥ? 13 ꯆꯠꯅꯕꯅꯤ꯫ ꯑꯗꯨꯕꯨ ꯂꯨꯄꯥ 8, ꯁ꯭ꯀ꯭ꯋꯥꯔ ꯐꯤꯠꯇ ꯂꯨꯄꯥ 8ꯗ ꯑꯗꯨꯒ ꯄꯤꯊꯣꯛꯑꯅꯤ꯫ ꯑꯗꯨ ꯈꯨꯠꯇꯤ ꯌꯥꯝ ꯊꯤꯅ ꯅꯥꯜꯂꯦ꯫ ꯍꯥꯏꯖꯤꯟꯅꯕ ꯅꯠꯇꯦꯀꯣ, ꯌꯦꯡꯉꯨ, ꯌꯥꯝ ꯅꯛꯁꯜꯂ ꯑꯗꯨꯝ ꯎꯠꯂꯛꯀꯦꯕ꯫ ꯀꯩꯝ ꯂꯩꯇꯦ ꯁꯤꯗꯩꯗ꯫ ꯅꯣꯡ ꯃꯪꯕꯒꯤ ꯅꯨꯡꯉꯥꯏꯇꯕꯩ ꯋꯥꯅꯤ꯫ ꯀꯥꯏ ꯀꯥꯏꯗ ꯁꯤ ꯀꯌꯥꯝ ꯆꯥꯎꯒꯦ ꯁꯤ ꯁꯨꯔꯤꯁꯦ? ꯀꯥ ꯄꯨꯟꯅ 8 ꯑꯣꯏꯗꯣꯏꯅꯤ꯫ ꯆꯥꯎꯗꯤ ꯆꯥꯎꯔꯦꯀꯣ꯫ ꯁꯤ ꯃꯌꯥꯝꯁꯦ ꯃꯥꯅ ꯂꯣꯏ ꯇꯧꯈꯥꯏꯔꯛꯏꯅꯦꯕ ꯑꯥꯗꯒꯤ꯫ ꯁꯤꯗꯩ ꯂꯣꯏ ꯇꯧꯔꯦ꯫ ꯑꯗꯨꯒ ꯀꯣꯂꯦꯖꯀꯤꯅꯤꯀꯣ, ꯁꯤꯒꯤ ꯒꯧꯔ ꯒꯣꯕꯤꯟ ꯀꯣꯂꯦꯖꯀꯤ ꯄꯨꯂꯞ ꯁꯤꯒꯤ ꯔꯪ ꯁꯪꯕꯁꯦ ꯃꯥꯅ ꯂꯣꯏ ꯇꯧꯈꯥꯏꯔꯤꯅꯦꯕ꯫ ꯐ꯭ꯂꯣꯔꯁꯤꯁꯨ ꯄꯨꯟꯅ ꯇꯧ ꯇꯥꯔꯦ꯫ ꯃꯈꯥꯒꯤꯁꯨ ꯄꯨꯂꯞꯁꯦ꯫ ꯁꯦꯀꯦꯟ ꯐ꯭ꯂꯣꯔꯁꯦ꯫ ꯑꯗꯨꯅ ꯈꯨꯠ ꯅꯥꯟꯕ ꯑꯗꯨꯒ ꯃꯃꯜꯁꯨ ꯍꯣꯡꯕ ꯍꯥꯏꯇꯥꯔꯦ꯫ ꯑꯗꯨꯅ ꯃꯥꯅ ꯑꯣꯐꯔ ꯄꯤꯊꯣꯛꯆꯕꯅꯤꯀꯣ꯫ ꯑꯗꯨꯁꯨ ꯌꯥꯝ ꯀꯨꯏꯕ ꯂꯤꯃꯤꯇꯦꯠ ꯇꯥꯏꯝꯅꯦ ꯍꯥꯏꯇꯥꯔꯦ꯫ ꯑꯗꯨꯅ ꯃꯌꯥꯝꯁꯨ ꯀꯩꯒꯨꯝꯕ ꯇꯧꯅꯤꯡꯕ ꯂꯩꯔꯒꯗꯤ ꯁꯤ ꯃꯈꯥꯗ ꯅꯝꯕꯔ ꯍꯥꯞꯆꯔꯝꯒꯦ, ꯑꯗꯨꯗꯩꯗ ꯀꯣꯜ ꯇꯧꯔꯒ ꯑꯗꯨꯝ ꯃꯉꯣꯟꯗ ꯀꯟꯇꯦꯛ ꯇꯧꯕꯤꯔꯣ꯫ ꯁꯤꯗ ꯀꯝꯄ꯭ꯂꯦꯟ ꯑꯝꯇ ꯂꯩꯇꯦꯀꯣ, ꯉꯁꯤꯐꯥꯎ ꯀꯝꯄ꯭ꯂꯦꯟ ꯂꯩꯇꯦꯀꯣ? ꯂꯩꯇꯦ, ꯂꯩꯇꯦ꯫ ꯌꯨꯝꯕꯨꯅ ꯂꯣꯏ ꯍꯔꯥꯎꯕ ꯉꯥꯛꯇꯅꯦꯕ꯫ ꯉꯁꯤꯐꯥꯎꯗ ꯅꯪ ꯆꯍꯤ ꯀꯌꯥ ꯁꯨꯔꯒꯦ ꯅꯪꯅ ꯁꯨꯃꯥꯏꯅ ꯁꯤꯒꯤ ꯄꯨꯇꯤꯒꯤ ꯊꯕꯛ ꯇꯧꯔꯤꯁꯦ? ꯑꯩꯅ ꯂꯧꯔꯒ ꯁꯨꯔꯛꯏꯁꯤꯅ ꯆꯍꯤ 3, 4 ꯍꯦꯜꯂꯦ꯫ ꯆꯍꯤ 4 ꯍꯦꯜꯂꯦꯕ꯫ ꯆꯍꯤ 4ꯒꯤ ꯑꯦꯛꯁꯄꯤꯔꯤꯌꯦꯟꯁ ꯑꯗꯨꯛꯀꯤ ꯃꯇꯤꯛ ꯅꯥꯜꯂꯕꯅꯦꯕ꯫ ꯃꯤ ꯃꯈꯥꯗꯒꯗꯤ ꯌꯥꯝ ꯀꯨꯏꯈ꯭ꯔꯦꯗ, ꯆꯍꯤ 6, ꯇꯔꯨꯛꯃꯨꯛ ꯁꯨꯔꯝꯃꯦ꯫ ꯑꯣ, ꯏꯁꯥꯒꯤ ꯑꯣꯏꯅ ꯁꯨꯕꯁꯤꯅꯦꯕ꯫ ꯑꯩꯒ ꯅꯪꯒ ꯊꯦꯡꯅꯕꯁꯨ ꯑꯗꯨꯝ ꯀꯨꯏꯔꯦꯗꯅꯀꯣ꯫ ꯀꯨꯏꯔꯦ, ꯀꯨꯏꯔꯦ꯫ ꯑꯗꯨꯒ ꯃꯥꯅ ꯑꯗꯨꯝ ꯃꯥꯏ ꯃꯈꯥꯗ ꯃꯤ ꯊꯝꯕ ꯑꯗꯨꯝ ꯁꯨꯕ ꯍꯧꯔꯛꯄꯁꯤꯅ ꯆꯍꯤ 4ꯃꯨꯛ ꯁꯨꯔꯕꯅꯦꯕ꯫ ꯌꯥꯝ ꯊꯤꯅ ꯅꯥꯜꯂꯦ ꯍꯥꯏꯇꯥꯔꯦ꯫ ꯍꯥꯏꯖꯟꯅꯕ ꯅꯠꯇꯦ, ꯃꯌꯥꯝꯅ ꯑꯁꯦꯡꯕ ꯑꯗꯨꯝ ꯃꯤꯠꯅ ꯎꯔꯒ ꯌꯦꯡꯅꯤꯡꯕ ꯂꯩꯗꯅꯀꯣ, ꯂꯥꯛꯑꯒ ꯑꯗꯨꯝ ꯌꯦꯡꯒꯦꯁꯨ ꯑꯗꯨꯝ ꯁꯤꯒꯤ ꯈꯨꯔꯥꯏꯒꯤ ꯒꯧꯔ ꯒꯣꯕꯤꯟ ꯀꯣꯂꯦꯖꯇ ꯍꯥꯏꯇꯥꯔꯦ, ꯂꯥꯛꯑ ꯑꯗꯨꯝ ꯌꯦꯡꯕ ꯍꯧꯖꯤꯛ ꯍꯧꯖꯤꯛ ꯑꯗꯨꯝ ꯌꯥꯅꯤ꯫ ꯃꯥ ꯍꯧꯖꯤꯛ ꯁꯨꯔꯤꯕ꯫ ꯑꯗꯨꯅ ꯁꯤ ꯁꯨ ꯂꯣꯏꯔꯦ, ꯁꯤ ꯃꯈꯥꯗ ꯆꯞ ꯃꯥꯟꯅꯕ ꯂꯦꯡ ꯑꯃꯃꯨꯛ ꯃꯈꯥꯗꯁꯨ ꯑꯃꯨꯛ ꯄꯨꯂꯞ ꯇꯧꯗꯣꯏꯅꯦ꯫ ꯑꯣꯀꯦ, ꯀꯩꯀꯩ ꯍꯥꯏꯅꯤꯡꯒꯦ? ꯍꯥꯏꯅꯤꯡꯕ ꯍꯥꯏꯁꯦ, ꯍꯥꯏꯅꯤꯡꯕꯗꯤ ꯃꯌꯥꯝ ꯂꯩꯌꯦ꯫ ꯊꯕꯛꯁꯦ, ꯍꯥꯏꯗꯤ ꯃꯌꯥꯝꯁꯦ ꯂꯩꯌꯦꯕꯀꯣ, ꯍꯥꯏꯗꯤ ꯄꯩꯁꯥꯗꯤ ꯑꯗꯨꯝ ꯆꯞ ꯆꯥꯅ ꯂꯧꯕ, ꯑꯗꯨꯒ ꯈꯨꯠ ꯅꯥꯟꯗꯕꯗꯒꯤ ꯌꯨꯝꯕꯨꯅ ꯌꯥꯝ ꯄꯦꯟꯗꯕ ꯍꯥꯏꯇꯥꯔꯦ꯫ ꯁꯤ ꯔꯪ ꯑꯁꯤꯗꯤ ꯋꯥꯟꯁ ꯑꯃꯨꯛ ꯁꯪꯈꯤꯕ ꯍꯥꯏꯁꯦ ꯃꯥ ꯑꯗꯨꯝ ꯌꯨꯝꯗꯣ ꯑꯗꯨꯝ ꯆꯍꯤ 10 20ꯗꯤ ꯑꯗꯨꯝ ꯆꯠꯅꯩꯌꯦꯕ, ꯅꯠꯇ꯭ꯔꯥ? ꯆꯠꯂꯦ꯫ ꯍꯦꯟꯅꯕꯨ ꯆꯠꯂꯦꯕꯀꯣ꯫ ꯆꯠꯂꯦ, ꯍꯦꯟꯅ꯫ ꯑꯗꯨꯅ ꯋꯥꯟꯁ ꯑꯃꯨꯛꯇꯪ ꯇꯧꯕꯗ ꯃꯆꯨ ꯈꯨꯠ ꯅꯥꯟꯕ, ꯃꯆꯨ ꯐꯖꯍꯧꯕ ꯍꯥꯏꯇꯥꯔꯦꯅꯦ꯫ ꯅꯣꯏꯅꯁꯨ ꯑꯗꯨꯝ ꯃꯆꯨꯁꯦ ꯁꯤ ꯇꯧꯔ ꯐꯖꯅꯤ ꯀꯥꯏꯅ ꯅꯣꯏꯗꯤ ꯑꯗꯨꯝ ꯇꯧꯔꯝ ꯈꯪꯉꯝꯅꯦꯕ꯫ ꯑꯩꯈꯣꯏꯅꯁꯨ ꯈꯜꯂꯦ, ꯑꯗꯨꯕꯨ ꯌꯨꯝꯕꯨꯒꯁꯨ ꯈꯟꯅꯕ ꯌꯥꯎꯋꯦ꯫ ꯈꯟꯅꯔꯒ ꯑꯗꯨꯝ ꯁꯤ ꯐꯅꯤ ꯍꯥꯏꯕꯗꯣ ꯇꯧꯕꯗ ꯑꯗꯨꯝ ꯉꯁꯤꯐꯥꯎꯗ ꯑꯗꯨꯝ ꯂꯣꯏ ꯄꯦꯜꯍꯧꯕ ꯉꯥꯛꯇꯅꯦꯕꯀꯣ꯫ ꯃꯥꯅꯤ, ꯃꯥꯅꯤ꯫ ꯍꯔꯥꯎ ꯍꯔꯥꯎ ꯑꯗꯨꯝ ꯉꯁꯤ ꯌꯧꯔꯛꯄꯗꯣ ꯀꯅꯥꯒꯨꯝꯕ ꯑꯃ ꯏꯟꯅꯕ ꯅꯉꯣꯟꯗ ꯃꯃꯜ ꯇꯥꯡꯉꯤ ꯈꯣꯠꯂꯤꯒ ꯍꯥꯏꯔꯛꯄ ꯃꯤꯗꯤ ꯑꯝꯇ ꯌꯥꯎꯔꯝꯃꯣꯏꯗ ꯉꯁꯤꯐꯥꯎ, ꯌꯥꯎꯕ꯭ꯔꯥꯅꯦ? ꯌꯥꯎꯗꯦ, ꯌꯥꯎꯗꯦ꯫ ꯍꯣꯡꯉꯤ ꯅꯨꯡꯉꯥꯏꯔꯦ ꯉꯥꯛꯇꯅꯦꯕ꯫ ꯍꯔꯥꯎ ꯍꯔꯥꯎ ꯑꯗꯨꯝ ꯂꯣꯏꯁꯤꯟꯕ ꯉꯥꯛꯇꯅꯤꯗ꯫ ꯑꯗꯨꯅ ꯐꯔꯦ, ꯍꯦꯟꯅꯁꯨ ꯍꯥꯏꯇꯥꯔꯦꯅꯦꯀꯣ, ꯐꯖ ꯐꯖꯅ ꯇꯧ꯫ ꯁꯤꯁꯦ ꯑꯩꯈꯣꯏꯒꯤ ꯅꯍꯥꯟꯃꯨꯛ ꯑꯃ ꯁꯤ ꯀꯣꯂꯦꯖꯀꯤ ꯁꯥꯔꯝꯕꯗꯨꯅꯦ꯫ ꯑꯗꯣ ꯁꯤꯗ ꯌꯥꯝ ꯉꯁꯤ ꯄꯨꯔ ꯂꯥꯛꯇꯣꯏꯁꯤꯅ ꯌꯨꯝꯒꯤ ꯅꯠꯇꯦꯕꯀꯣ꯫ ꯀꯩꯅꯣ ꯍꯥꯏꯕ ꯃꯇꯝꯗ ꯉꯁꯤ ꯄꯨꯔ ꯂꯥꯛꯇꯣꯏꯁꯤꯅ ꯑꯩꯈꯣꯏꯒꯤ ꯐꯨꯇꯤ ꯀꯛꯄ ꯑꯗꯨꯒ ꯔꯪ ꯊꯥꯕꯒꯤꯅꯦꯕꯀꯣ꯫ ꯍꯥꯏꯗꯤ ꯁꯤꯒꯤ ꯑꯩꯈꯣꯏꯒꯤ ꯁꯤꯒꯤ ꯔꯨꯝꯁꯦ ꯂꯣꯏꯅꯃꯛ ꯑꯗꯨꯝ ꯐꯨꯇꯤ ꯀꯛꯄ, ꯔꯪ ꯊꯥꯕ ꯂꯣꯏ ꯂꯣꯏꯔꯕꯅꯦꯕ꯫ ꯁꯤꯅꯦꯕ ꯅꯍꯥꯟꯋꯥꯏꯅ ꯎꯠꯆꯕ ꯌꯨꯝꯗꯨꯅꯦꯕ, ꯀꯩꯅꯣꯗꯨꯅꯦ, ꯌꯨꯝꯗꯨꯅꯦꯕꯀꯣ꯫ ꯑꯗꯣ ꯃꯊꯛꯁꯤꯁꯨ ꯁꯤꯂꯤꯡ ꯍꯥꯗꯣꯔꯦ꯫ ꯑꯗꯨꯒ ꯍꯥꯏꯔꯤꯕ ꯁꯤꯒꯤ ꯐꯨꯇꯤ ꯀꯛꯄꯁꯦ, ꯁꯤꯁꯦ ꯐꯥꯏꯕꯔ ꯕꯣꯔꯗꯅꯦꯕꯀꯣ꯫ ꯐꯥꯏꯕꯔ ꯕꯣꯔꯗꯅꯤ ꯈꯥꯔꯤꯁꯤꯡꯁꯦ꯫ ꯑꯗꯣ ꯌꯣꯠꯀꯤ ꯌꯨꯝ ꯑꯣꯏꯔꯒꯁꯨ ꯐꯥꯏꯕꯔ ꯕꯣꯔꯗꯅ ꯈꯥꯕ ꯃꯇꯝꯗ, ꯔꯪ ꯁꯪꯕ ꯃꯇꯝꯗ ꯆꯞ ꯃꯥꯟꯅꯅ ꯍꯥꯏꯇꯥꯔꯦ, ꯆꯦꯛꯀꯤꯗ ꯑꯩꯈꯣꯏꯅ ꯇꯧꯔꯤꯕ ꯑꯗꯨꯃꯥꯏꯅ ꯆꯞ ꯃꯥꯟꯅꯅ ꯃꯌꯥꯝꯗ ꯑꯗꯨꯝ ꯆꯞ ꯆꯥꯏ꯫ ꯁꯤ ꯀꯅꯥꯅ ꯁꯤꯁꯦ ꯀꯩꯅꯣꯅꯤ, ꯐꯥꯏꯕꯔ ꯕꯣꯔꯗꯅꯤ ꯍꯥꯏꯁꯦ ꯀꯅꯥꯝ ꯈꯪꯉꯣꯏꯕꯀꯣ꯫ ꯑꯗꯨꯒ ꯑꯩꯈꯣꯏ ꯁꯨꯃꯥꯏꯅ ꯃꯄꯥꯟꯗꯅ ꯃꯆꯨꯁꯦ ꯁꯤ ꯃꯆꯨ ꯁꯪꯉꯦ, ꯑꯗꯨꯒ ꯃꯅꯨꯡꯗꯅ ꯈꯤꯇꯪ ꯍꯥꯏꯗꯤ ꯀꯨꯜ ꯑꯣꯏꯕ ꯍꯥꯏꯇꯥꯔꯦ, ꯁꯤꯒꯤ ꯃꯆꯨ ꯈꯤꯇꯪ ꯏꯪꯕꯁꯦ ꯁꯨꯃꯥꯏꯅ ꯁꯪꯉꯦ꯫ ꯑꯗꯨꯒ